ꯃꯤꯑꯣꯏ ꯑꯍꯨꯝꯅ ꯑꯦꯗꯃꯤꯟ ꯑꯣꯏꯅ ꯁꯦꯝꯕ ꯅꯥꯇꯩ ꯆꯥꯗꯕ ꯐꯦꯁꯕꯨꯛ ꯒ꯭ꯔꯨꯞ ꯑꯃꯗ ꯂꯝꯗꯝꯁꯤꯒꯤ ꯆꯝꯖꯔꯕꯤ ꯅꯨꯄꯤ ꯃꯆꯥ ꯀꯌꯥꯒꯤ ꯐꯣꯇꯣ ꯊꯥꯒꯠꯇꯨꯅ ꯂꯥꯟꯅ ꯎꯍꯟꯅꯕ ꯍꯣꯠꯅꯔꯦ꯫ ꯂꯝꯗꯝꯁꯤꯗ ꯂꯩꯕ SPꯁꯤꯡ, ꯌꯨꯝꯅꯥꯝ ꯄꯤꯕ ꯑꯃꯗꯤ SD ꯁꯥꯅꯨ ꯀꯧꯕ ꯃꯤꯑꯣꯏ ꯑꯍꯨꯝꯅ ꯑꯦꯗꯃꯤꯟ ꯑꯣꯏꯗꯨꯅ ꯃꯁꯥ ꯃꯁꯥꯒꯤ ꯐꯣꯇꯣ ꯍꯥꯞꯇꯨꯅ ꯁꯦꯝꯕ ꯐꯦꯁꯕꯨꯛ ꯒ꯭ꯔꯨꯞꯇ ꯂꯝꯗꯝ ꯑꯁꯤꯒꯤ ꯆꯝꯖꯔꯕꯤ ꯅꯨꯄꯤ ꯃꯆꯥ ꯀꯌꯥ, ꯌꯨꯝꯕꯥꯜꯂꯕꯤ, ꯌꯨꯝꯒꯤ ꯃꯧ, ꯂꯩꯁꯥꯕꯤ ꯑꯃꯗꯤ ꯍꯤꯔꯝ ꯀꯌꯥꯗ ꯁꯛꯅꯥꯏꯔꯕꯤ ꯅꯨꯄꯤ ꯀꯌꯥꯒꯤ ꯐꯣꯇꯣꯁꯤꯡ ꯈꯣꯝꯂꯒ ꯊꯥꯒꯠꯇꯨꯅ ꯃꯤꯌꯥꯝꯗ ꯅꯨꯄꯤꯁꯤꯡ ꯑꯁꯤꯕꯨ ꯂꯥꯟꯅ ꯇꯨꯀ ꯍꯪꯒꯣꯏꯅ ꯎꯍꯟꯅꯕꯒꯤ ꯊꯕꯛ ꯐꯣꯡꯅ ꯆꯠꯊꯔꯛꯂꯦ꯫ ꯃꯤꯑꯣꯏ ꯑꯍꯨꯝ ꯑꯁꯤꯒꯤ ꯃꯊꯛꯇ ꯑꯥꯏꯟꯒꯤ ꯑꯣꯏꯕ ꯊꯕꯛ ꯂꯧꯈꯠꯄꯤꯌꯨ ꯍꯥꯏꯅ ꯄꯥꯎꯆꯦ ꯑꯁꯤꯗ ꯂꯝꯗꯝꯁꯤꯒꯤ ꯅꯨꯄꯤ ꯀꯌꯥꯅ ꯐꯣꯡꯗꯣꯔꯛꯂꯤ꯫ ꯃꯤꯑꯣꯏ ꯑꯍꯨꯝ ꯑꯁꯤꯅ ꯆꯠꯊꯔꯛꯂꯤꯕ ꯊꯧꯑꯣꯡ ꯑꯁꯤꯕꯨ ꯌꯥꯝꯅ ꯀꯟꯅ ꯌꯥꯅꯤꯡꯗꯕ ꯐꯣꯡꯗꯣꯛꯇꯨꯅ ꯃꯈꯣꯏꯒꯤ ꯃꯊꯛꯇ ꯑꯥꯏꯟꯒꯤ ꯑꯣꯏꯕ ꯂꯧꯈꯠꯐꯝ ꯊꯣꯛꯄ ꯊꯕꯛ ꯂꯧꯈꯠꯄꯤꯅꯕ ꯐꯤꯂꯝ ꯐꯣꯔꯝ ꯃꯅꯤꯄꯨꯔꯒꯤ ꯆꯤꯌꯥꯔꯃꯦꯟ ꯑꯣꯏꯕꯇ ꯅꯠꯇꯅ ꯁꯛꯅꯥꯏꯔꯕ ꯐꯤꯂꯝ ꯑꯦꯛꯇꯔ ꯑꯃꯁꯨ ꯑꯣꯏꯔꯤꯕ ꯁꯝꯖꯦꯠ ꯁꯥꯕꯝ ꯃꯪꯒꯣꯜꯖꯥꯎ ꯁꯤꯡꯍꯅꯁꯨ ꯍꯧꯈꯤꯕ ꯃꯥꯔꯆ ꯇꯥꯡ 10ꯗ Officer in Charge Cyber Crime Police Stationꯗ ꯑꯏꯕ ꯆꯦꯔꯣꯜ ꯑꯃꯁꯨ ꯄꯤꯁꯤꯟꯈ꯭ꯔꯦ꯫ ꯑꯗꯨꯕꯨ ꯍꯧꯖꯤꯛ ꯐꯥꯎꯕ ꯍꯤꯔꯝ ꯑꯁꯤꯒꯤ ꯃꯇꯥꯡꯗ ꯁꯥꯏꯕꯔ ꯀ꯭ꯔꯥꯏꯝ ꯄꯨꯂꯤꯁ ꯁ꯭ꯇꯦꯁꯟꯅ ꯀꯔꯤꯒꯨꯝꯕ ꯑꯦꯛꯁꯟ ꯑꯃꯠꯇ ꯂꯧꯈꯠꯄꯒꯤ ꯄꯥꯎꯗꯤ ꯐꯪꯕ ꯂꯩꯇ꯭ꯔꯤ꯫ ꯃꯤꯑꯣꯏ ꯑꯍꯨꯝ ꯑꯁꯤꯅ ꯁꯦꯝꯕ ꯐꯦꯁꯕꯨꯛ ꯄ꯭ꯔꯥꯏꯚꯦꯠ ꯒ꯭ꯔꯨꯞ ꯑꯁꯤꯗ ꯅꯨꯄꯤ ꯃꯆꯥ ꯀꯌꯥꯒꯤ ꯇꯣꯉꯥꯟ ꯇꯣꯉꯥꯟꯕ ꯐꯣꯇꯣꯁꯤꯡ ꯑꯁꯤ ꯆꯠꯂꯤꯕ ꯐꯦꯕ꯭ꯔꯨꯋꯥꯔꯤ ꯊꯥ ꯑꯁꯤꯗꯒꯤ ꯍꯧꯅ ꯉꯁꯤ ꯐꯥꯎꯕ ꯂꯦꯞꯄ ꯂꯩꯇꯅ ꯊꯥꯒꯠꯂꯛꯂꯤ꯫ ꯂꯣꯏꯅꯅ ꯅꯨꯄꯤꯁꯤꯡ ꯑꯁꯤꯕꯨ ꯂꯥꯟꯅ ꯎꯍꯟꯕ ꯌꯥꯕ ꯐꯖꯗꯕ ꯋꯥꯍꯩ ꯋꯥꯇꯥ ꯀꯌꯥ ꯑꯃꯁꯨ ꯏꯗꯨꯅ ꯐꯣꯡꯅ ꯍꯪꯒꯣꯏꯅꯕꯒꯤ ꯊꯕꯛ ꯆꯠꯊꯔꯛꯂꯤ꯫ ꯃꯤꯑꯣꯏ ꯑꯍꯨꯝ ꯑꯁꯤꯅ ꯆꯝꯖꯔꯕꯤ ꯅꯨꯄꯤꯁꯤꯡꯒꯤ ꯐꯣꯇꯣ ꯍꯥꯞꯇꯨꯅ ꯊꯥꯒꯠꯂꯛꯄ ꯑꯁꯤꯗ ꯎꯔꯨꯕ ꯃꯤꯑꯣꯏ ꯀꯌꯥꯅ ꯑꯗꯨꯛꯀꯤ ꯃꯇꯤꯛ ꯊꯃꯣꯏ ꯁꯣꯛꯄ ꯍꯥꯏꯕꯗꯨ ꯑꯣꯏꯔꯤ꯫ ꯂꯣꯏꯅꯅ ꯃꯅꯤꯄꯨꯔ ꯁꯔꯀꯥꯔꯒꯤ ꯑꯊꯨꯕ ꯃꯤꯠꯌꯦꯡ ꯆꯪꯕꯤꯗꯨꯅ ꯁꯥꯏꯕꯔ ꯀ꯭ꯔꯥꯏꯝ ꯗꯤꯄꯥꯔꯠꯃꯦꯟꯠꯅ ꯂꯧꯈꯠꯄ ꯌꯥꯕ ꯊꯕꯛ ꯊꯨꯅ ꯂꯧꯈꯠꯇꯨꯅ ꯃꯤꯑꯣꯏ ꯑꯍꯨꯝ ꯑꯁꯤ ꯑꯥꯏꯟꯒꯤ ꯑꯣꯏꯕ ꯆꯩꯔꯥꯛ ꯐꯪꯍꯟꯕꯤꯌꯨ ꯍꯥꯏꯅꯁꯨ ꯐꯣꯡꯗꯣꯛꯅꯔꯛꯂꯤ꯫ ꯄꯥꯎꯆꯦ ꯑꯁꯤꯅ ꯄ꯭ꯔꯖꯥ ꯁꯦꯛꯁꯟ ꯀꯌꯥꯗꯒꯤ ꯐꯣꯡꯗꯣꯔꯛꯄꯒꯤ ꯃꯇꯨꯡ ꯏꯟꯅꯗꯤ, ꯃꯅꯤꯄꯨꯔꯒꯤ ꯃꯁꯛ ꯅꯥꯏꯔꯕꯤ ꯅꯨꯄꯤ ꯀꯌꯥꯒꯤ ꯐꯣꯇꯣ ꯌꯥꯎꯅ ꯑꯞꯂꯣꯗ ꯇꯧꯗꯨꯅ ꯊꯥꯒꯠꯂꯒ ꯂꯥꯟꯅ ꯎꯍꯟꯅꯕ ꯍꯣꯠꯅꯔꯤꯕ ꯑꯁꯤꯒꯤ ꯃꯇꯥꯡꯗ ꯆꯤꯐ ꯃꯤꯅꯤꯁꯇꯔ N ꯕꯤꯔꯦꯟꯒꯤ ꯑꯊꯨꯕ ꯃꯤꯠꯌꯦꯡ ꯆꯪꯗꯨꯅ ꯂꯝꯗꯝꯁꯤꯒꯤ ꯆꯝꯖꯔꯕꯤ ꯅꯨꯄꯤꯁꯤꯡꯕꯨ ꯂꯥꯟꯅ ꯐꯦꯁꯕꯨꯛ ꯄ꯭ꯔꯥꯏꯚꯦꯠ ꯒ꯭ꯔꯨꯞꯇ ꯊꯥꯒꯠꯇꯨꯅ ꯎꯍꯟꯅꯕ ꯍꯣꯠꯅꯔꯤꯕ ꯃꯤꯑꯣꯏ ꯑꯍꯨꯝ ꯑꯁꯤ ꯐꯥꯗꯨꯅ ꯑꯥꯏꯟꯒꯤ ꯑꯣꯏꯕ ꯊꯕꯛ ꯂꯧꯈꯠꯄꯤꯌꯨ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯋꯥꯔ ꯑꯣꯟ ꯗ꯭ꯔꯒ ꯈꯣꯡꯖꯪꯒꯤ ꯁꯔꯨꯛ ꯑꯃ ꯑꯣꯏꯅ ꯇꯣꯉꯥꯟ ꯇꯣꯉꯥꯟꯕ ꯃꯐꯝꯗꯒꯤ ꯄꯨꯂꯤꯁꯅ ꯅꯝꯕꯔ 4 ꯐꯥꯔꯦ꯫ ꯏꯝꯐꯥꯜ ꯏꯁ ꯗꯤꯁꯇ꯭ꯔꯤꯛ ꯄꯨꯂꯤꯁꯀꯤ ꯈꯨꯠꯄꯨ ꯑꯃꯅ ꯀꯥꯏꯔꯪ ꯑꯦꯔꯤꯌꯥꯗ ꯆꯠꯊꯈꯤꯕ ꯗ꯭ꯔꯥꯏꯚꯇ ꯍꯦꯔꯣꯏꯟ ꯅꯝꯕꯔ 4 ꯒ꯭ꯔꯥꯝ 891.55 ꯐꯥꯒꯠꯄ ꯉꯝꯈꯤꯕꯒ ꯂꯣꯏꯅꯅ ꯅꯣꯡꯃꯩ ꯑꯃꯗꯤ ꯑꯇꯩ ꯄꯣꯠꯂꯝ ꯀꯌꯥꯁꯨ ꯐꯥꯒꯠꯄ ꯉꯝꯈ꯭ꯔꯦ꯫ ꯍꯤꯔꯝ ꯑꯁꯤꯒꯤ ꯃꯇꯥꯡꯗ ꯗꯤꯁꯇ꯭ꯔꯤꯛ ꯑꯁꯤꯒꯤ SPꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ SP ꯖꯣꯒꯦꯁ ꯆꯟꯗ꯭ꯔ ꯍꯧꯕꯤꯖꯝꯅ ꯐꯣꯡꯗꯣꯛꯈꯤꯕꯗ, ꯀꯥꯏꯔꯪ ꯆꯤꯡꯌꯥ ꯑꯦꯔꯤꯌꯥꯗ ꯉꯁꯤ ꯑꯌꯨꯛ ꯄꯨꯡ 5:30 ꯔꯣꯝ ꯇꯥꯔꯛꯄ ꯑꯗꯨꯋꯥꯏꯗ ꯔꯦꯗ ꯑꯗꯨ ꯆꯠꯊꯈꯤꯕꯅꯤ꯫ CDO Imphal ꯏꯁꯀꯤ ꯏꯟꯁꯄꯦꯛꯇꯔ KH ꯍꯦꯅꯔꯤ ꯑꯃꯗꯤ ꯍꯩꯉꯥꯡ PSꯀꯤ ꯏꯟꯁꯄꯦꯛꯇꯔ KH ꯄꯥꯊꯧꯅ ꯂꯨꯆꯤꯡꯕ ꯈꯨꯠꯄꯨ ꯑꯗꯨꯅ ꯃꯤꯑꯣꯏ ꯑꯍꯨꯝ ꯑꯗꯨ ꯐꯥꯒꯠꯈꯤ꯫ ꯃꯈꯣꯏꯁꯤꯡ ꯑꯗꯨꯗꯤ MD Imtiaz, ꯆꯍꯤꯅ 43, MD ꯃꯅꯤꯔ, ꯆꯍꯤꯅ 30, ꯑꯄꯣꯛꯄ MD ꯒꯐꯔ, ꯀꯩꯔꯪ ꯆꯤꯡꯌꯥ, ꯑꯃꯗꯤ MD ꯁꯍꯤꯗ ꯈꯥꯟ, ꯆꯍꯤꯅ 45, ꯑꯄꯣꯛꯄ MD ꯅꯨꯔꯗꯤꯟ, ꯀꯩꯔꯪ ꯆꯤꯡꯌꯥ, ꯊꯥꯡꯖꯝ ꯈꯨꯅꯧꯗꯒꯤꯅꯤ꯫ ꯃꯈꯣꯏꯗꯒꯤ ꯐꯥꯒꯠꯈꯤꯕ ꯄꯣꯠꯂꯝꯁꯤꯡ ꯑꯗꯨꯗꯤ ꯍꯦꯔꯣꯏꯟ ꯅꯝꯕꯔ 4 ꯒ꯭ꯔꯥꯝ 891.25, ꯂꯦꯞꯇꯣꯞ ꯑꯃ, ꯑꯦꯝꯇꯤ ꯄ꯭ꯂꯥꯁꯇꯤꯛ ꯕꯦꯂꯁ, ꯁꯦꯜ ꯑꯣꯏꯅ ꯂꯨꯄꯥ 35,620, ꯒꯥꯔꯤ ꯃꯆꯥ ꯑꯍꯨꯝ, ꯁ꯭ꯋꯤꯐ ꯀꯥꯔ ꯑꯃ, ꯃꯣꯕꯥꯏꯜ ꯐꯣꯟ 26ꯅꯤ꯫ ꯐꯥꯔꯕ ꯃꯤꯑꯣꯏ ꯑꯍꯨꯝ ꯑꯃꯗꯤ ꯄꯣꯠꯂꯝꯁꯤꯡ ꯑꯗꯨ ꯄꯥꯎꯃꯤꯁꯤꯡꯒꯤ ꯃꯃꯥꯡꯗ ꯄꯨꯊꯣꯔꯛꯇꯨꯅ SPꯒꯤ ꯂꯨꯆꯤꯡ ꯃꯈꯥꯗ ꯆꯠꯊꯈꯤꯕ ꯗ꯭ꯔꯥꯏꯚ ꯑꯁꯤ ꯋꯥꯔ ꯑꯦꯒꯦꯟꯁ ꯗ꯭ꯔꯒꯀꯤ ꯁꯔꯨꯛ ꯑꯃꯅꯤ꯫ ꯑꯁꯤꯒꯨꯝꯕ ꯁꯃꯥꯖꯀꯤ ꯃꯍꯤꯛ ꯑꯣꯏꯔꯤꯕ ꯗ꯭ꯔꯒ ꯂꯂꯣꯟꯕꯁꯤꯡ ꯑꯁꯤ ꯃꯔꯨ ꯐꯪꯅ ꯃꯨꯊꯠꯄꯗ ꯂꯩꯕꯥꯛ ꯃꯤꯌꯥꯝꯅ ꯄꯨꯂꯤꯁꯀꯤ ꯃꯇꯦꯡ ꯄꯥꯡꯕꯤꯌꯨ ꯍꯥꯏꯈꯤ꯫ ꯅꯥꯀꯜ ꯑꯃꯔꯣꯝꯗ ꯉꯔꯥꯡ ꯅꯨꯃꯤꯗꯥꯡ ꯄꯨꯡ 8 ꯔꯣꯝ ꯇꯥꯕꯗ ꯅꯨꯄꯤ ꯄꯨꯂꯤꯁ ꯌꯥꯎꯕ ꯂꯤꯂꯣꯡ ꯄꯨꯂꯤꯁꯅꯁꯨ ꯊꯧꯕꯥꯜ ꯗꯤꯁꯇ꯭ꯔꯤꯛꯀꯤ ꯃꯅꯨꯡ ꯆꯟꯕ ꯂꯤꯂꯣꯡ ꯁꯝꯕ꯭ꯔꯨꯈꯣꯡ ꯃꯃꯩꯗꯒꯤ MD ꯅꯤꯌꯥꯖꯨꯗꯤꯟ, ꯆꯍꯤꯅ 38, ꯍꯥꯏꯔꯤꯕꯁꯤꯒꯤ ꯌꯨꯝꯗ ꯊꯤ ꯍꯨꯝꯕꯒꯤ ꯊꯕꯛ ꯆꯠꯊꯕꯗ ꯍꯦꯔꯣꯏꯟ ꯒ꯭ꯔꯥꯝ 24 ꯐꯥꯒꯠꯄ ꯉꯝꯈ꯭ꯔꯦ꯫ ꯃꯍꯥꯛ NPSꯀꯤ ꯃꯈꯥꯗ ꯀꯦꯁ ꯑꯃ ꯂꯧꯈꯠꯇꯨꯅ ꯊꯤꯖꯤꯟꯕ ꯍꯧꯈ꯭ꯔꯦ꯫ ꯂꯤꯂꯣꯡ ꯍꯥꯎꯔꯩꯕꯤ ꯇꯨꯔꯦꯜ ꯑꯍꯟꯕꯤ ꯎꯄꯥꯛꯊꯣꯡ ꯃꯈꯥꯗ ꯂꯩꯕꯤ ꯃꯤꯁꯇ꯭ꯔꯦꯁ ꯁꯨꯜꯇꯥꯅꯥ, ꯆꯍꯤꯅ 33, ꯍꯥꯏꯔꯤꯕꯁꯤꯒꯤ ꯌꯨꯝꯗ ꯍꯦꯔꯣꯏꯟ ꯒ꯭ꯔꯥꯝ 25 ꯊꯧꯕꯥꯜ ꯑꯃꯁꯨꯡ ꯂꯤꯂꯣꯡ ꯄꯨꯂꯤꯁꯀꯤ ꯑꯄꯨꯟꯕ ꯈꯨꯠꯄꯨ ꯑꯃꯅꯁꯨ ꯐꯥꯒꯠꯄ ꯉꯝꯈ꯭ꯔꯦ ꯍꯥꯏꯔꯤ꯫ ꯑꯇꯣꯞꯄ ꯄꯥꯎ ꯑꯃꯅ, BJP ꯁꯔꯀꯥꯔꯅ ꯆꯥꯎꯈꯠ ꯊꯧꯔꯥꯡꯒꯤ ꯊꯕꯛ ꯄꯥꯏꯈꯠꯂꯛꯄꯗ ꯈ꯭ꯋꯥꯏꯗꯒꯤ ꯃꯔꯨꯑꯣꯏꯕ ISBT ꯍꯨꯟꯗꯣꯛꯇꯨꯅ ꯊꯝꯂꯝꯂꯦ, ꯁꯂꯥꯛ ꯁꯥꯗꯨꯅ ꯑꯣꯟꯊꯣꯛꯄ ꯐꯤꯕꯝ ꯑꯃꯗ ꯂꯩꯔꯦ꯫ BJPꯅ ꯂꯨꯆꯤꯡꯕ ꯁꯔꯀꯥꯔ ꯑꯁꯤꯅ ꯆꯍꯤ 4 ꯃꯅꯤꯄꯨꯔꯒꯤ ꯂꯩꯉꯥꯛ ꯁꯥꯁꯟꯒꯤ ꯊꯕꯛ ꯇꯧꯔꯛꯄꯗ ꯃꯁꯛ ꯅꯥꯏꯕ ꯆꯥꯎꯈꯠ ꯊꯧꯔꯥꯡꯒꯤ ꯊꯕꯛ ꯀꯌꯥ ꯄꯥꯏꯈꯠꯂꯦ ꯍꯥꯏꯅ ꯍꯧꯖꯤꯛ ꯊꯧꯔꯝ ꯀꯌꯥ ꯄꯥꯡꯊꯣꯛꯇꯨꯅ ꯂꯥꯛꯂꯕꯁꯨ, ꯂꯝꯗꯝꯁꯤꯒꯤ ꯈ꯭ꯋꯥꯏꯗꯒꯤ ꯃꯔꯨꯑꯣꯏꯕ ꯈꯨꯃꯟ ꯂꯝꯄꯥꯛꯇ ꯂꯩꯔꯤꯕ ꯁ꯭ꯇꯦꯠꯁꯤꯒꯤ ꯕꯁ ꯃꯌꯥꯝꯒꯤ ꯊꯨꯡꯐꯝ ꯑꯣꯏꯔꯤꯕ ꯏꯟꯇꯔ ꯁ꯭ꯇꯦꯠ ꯕꯁ ꯇꯔꯃꯤꯅꯁ, ISBT ꯑꯁꯤꯗꯤ ꯁꯔꯀꯥꯔꯅ ꯍꯨꯟꯗꯣꯛꯇꯨꯅ ꯊꯝꯂꯝꯕꯗꯒꯤ ꯍꯧꯖꯤꯛ ꯁꯂꯥꯛ ꯁꯥꯗꯨꯅ ꯑꯣꯟꯊꯣꯛꯄ ꯐꯤꯕꯝ ꯑꯃꯗ ꯂꯩꯔꯦ꯫ ISBT ꯑꯁꯤ ꯂꯩꯕꯒꯤ ꯃꯄꯨꯡ ꯐꯥꯕ ꯀꯥꯟꯅꯕ ꯑꯗꯨ ꯃꯤꯌꯥꯝꯗ ꯐꯪꯕ ꯉꯝꯗ꯭ꯔꯦ꯫ ꯄꯥꯎꯆꯦ ꯑꯁꯤꯒꯤ ꯄꯥꯎꯃꯤꯁꯤꯡꯅ ꯉꯁꯤ ꯈꯨꯃꯟ ꯂꯝꯄꯥꯛꯇ ꯂꯩꯔꯤꯕ ꯄꯥꯛ ꯆꯥꯎꯔꯕ ISBT complex ꯃꯅꯨꯡꯗ ꯆꯪꯗꯨꯅ ꯌꯦꯡꯁꯤꯟꯕ ꯃꯇꯝꯗ ꯁꯂꯥꯛ ꯁꯥꯗꯨꯅ ꯂꯩꯔꯝꯕ ꯑꯁꯤ ꯊꯦꯡꯅꯈꯤꯕꯅꯤ꯫ ISBTꯒꯤ ꯀꯝꯄ꯭ꯂꯦꯛꯁ ꯃꯅꯨꯡ ꯑꯁꯤ ꯄꯨꯈ꯭ꯔꯤ ꯁꯥꯗꯨꯅ ꯂꯩꯕꯇ ꯅꯠꯇꯅ ꯒꯥꯔꯤ ꯆꯪꯊꯣꯛ ꯆꯪꯁꯤꯟ ꯇꯧꯕꯗ ꯑꯗꯨꯛꯀꯤ ꯃꯇꯤꯛ ꯈꯨꯗꯣꯡ ꯊꯤꯅꯤꯡꯉꯥꯏ ꯑꯣꯏꯕ ꯃꯐꯝ ꯑꯃ ꯑꯣꯏꯗꯨꯅ ꯂꯩꯕ ꯊꯦꯡꯅꯈꯤ꯫ ꯃꯁꯤꯗ ꯅꯠꯇꯅ ꯀꯝꯄ꯭ꯂꯦꯛꯁ ꯃꯅꯨꯡ ꯑꯁꯤ ꯑꯗꯨꯛꯀꯤ ꯃꯇꯤꯛ ꯑꯃꯣꯠ ꯑꯀꯥꯏ ꯀꯌꯥꯅ ꯄꯤꯛ ꯊꯜꯂꯦ꯫ ꯃꯤꯑꯣꯏ ꯀꯌꯥ ꯆꯪꯁꯤꯟꯗꯨꯅ ꯁꯥꯟꯅꯩ ꯌꯨꯅꯩꯐꯝ ꯑꯣꯏꯔꯝꯕꯒꯤ ꯈꯨꯗꯝꯁꯨ ꯐꯪꯂꯛꯈꯤ꯫ ISBT ꯑꯁꯤꯒꯤ ꯍꯧꯖꯤꯛ ꯌꯦꯡꯁꯤꯟꯅꯕ ꯑꯣꯏꯅ ꯂꯩꯔꯤꯕ ꯀꯣꯔꯄꯣꯔꯦꯁꯟ ꯑꯦꯟꯗ ꯃꯦꯟꯇꯦꯅꯦꯟꯁ ꯑꯣꯐꯤꯁꯀꯤ ꯃꯤꯑꯣꯏꯁꯤꯡ ꯎꯅꯗꯨꯅ ꯋꯥꯔꯤ ꯁꯥꯟꯅꯕ ꯃꯇꯝꯗ ꯐꯣꯡꯗꯣꯔꯛꯈꯤꯕꯗꯗꯤ, ISBT complex ꯃꯅꯨꯡ ꯑꯁꯤ ꯍꯥꯟꯅ ꯅꯤꯡꯊꯤꯅ ꯁꯦꯝꯖꯤꯟꯕꯤꯗꯅ ꯂꯩꯔꯤꯉꯩꯗ ꯀꯣꯚꯤꯗ-19 ꯂꯥꯏꯆꯠ ꯃꯅꯨꯡꯗ ꯒꯥꯔꯤ ꯀꯌꯥꯃꯔꯣꯝ ꯈꯥꯝꯐꯝ ꯑꯃꯗꯤ ꯊꯥꯗꯣꯛ ꯊꯥꯖꯤꯟ ꯇꯧꯕ ꯃꯐꯝ ꯑꯣꯏꯕꯗꯒꯤ ꯀꯝꯄ꯭ꯂꯦꯛꯁ ꯃꯅꯨꯡ ꯑꯁꯤ ꯑꯣꯟꯊꯣꯛꯄ ꯐꯤꯕꯝ ꯑꯃꯗ ꯂꯩꯈꯤ꯫ ꯑꯗꯨꯕꯨ ꯍꯧꯖꯤꯛ ꯐꯥꯎꯕ ꯁꯔꯀꯥꯔꯅ ꯁꯦꯝꯖꯤꯟꯕꯤꯗꯅ ꯂꯩꯔꯤ ꯍꯥꯏꯈꯤ꯫ ꯍꯧꯖꯤꯛ ISBT ꯑꯁꯤꯗ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯄꯦꯁꯦꯟꯖꯔ ꯄꯨꯕ ꯒꯥꯔꯤꯁꯤꯡ ꯂꯥꯛꯇꯨꯅ ꯂꯝꯊꯨꯡꯐꯝ ꯑꯃꯗꯤ ꯂꯝꯊꯥꯐꯝ ꯁꯨꯅ ꯑꯣꯏꯗ꯭ꯔꯤ꯫ ꯍꯧꯖꯤꯛꯃꯛꯀꯤ ꯑꯣꯏꯅ ꯎꯈ꯭ꯔꯨꯜ ꯃꯣꯔꯀꯣꯟ, ꯁꯥꯏꯈꯨꯜ, ꯀꯥꯝꯖꯣꯡ, ꯆꯨꯔꯥꯆꯥꯟꯄꯨꯔꯅꯆꯤꯡꯕ ꯃꯐꯝꯁꯤꯡꯗꯒꯤ ꯄꯦꯁꯦꯟꯖꯔ ꯄꯨꯕ ꯒꯥꯔꯤ ꯈꯔ ꯂꯥꯛꯇꯨꯅ ꯂꯝꯊꯨꯡꯐꯝ ꯑꯃꯁꯨꯡ ꯂꯝꯊꯥꯐꯝ ꯑꯣꯏꯕ ꯅꯠꯇꯅ ꯃꯄꯨꯡ ꯐꯥꯅ ꯁꯤꯖꯤꯟꯅꯗꯅ ꯂꯩꯔꯤ ꯍꯥꯏꯈꯤ꯫ ꯒꯥꯔꯤ ꯗ꯭ꯔꯥꯏꯚꯔ, ꯍꯦꯟꯗꯤꯃꯦꯟꯅ ꯈꯨꯗꯣꯡ ꯆꯥꯔꯛꯇꯕ ꯃꯇꯝꯗ ISBT ꯑꯁꯤꯗ ꯂꯦꯛꯐꯝ ꯆꯥꯐꯝ ꯍꯧꯖꯤꯛ ꯂꯩꯇ꯭ꯔꯤ꯫ ꯃꯁꯤꯗ ꯅꯠꯇꯅ ꯈꯣꯡꯍꯥꯝꯐꯝ ꯑꯃꯗꯤ ꯃꯄꯥꯜ ꯊꯣꯛꯐꯝꯅꯆꯤꯡꯕꯁꯨ ꯅꯤꯡꯊꯤꯅ ꯁꯦꯝꯕꯤꯗ꯭ꯔꯤ꯫ ꯑꯣꯏꯔꯤꯕ ꯐꯤꯕꯝ ꯑꯁꯤꯗ ꯇ꯭ꯔꯥꯟꯁꯄꯣꯔꯠ ꯗꯤꯄꯥꯔꯠꯃꯦꯟꯠꯀꯤ ꯃꯥꯏꯀꯩꯗꯒꯤ ꯍꯧꯖꯤꯛ ꯐꯥꯎꯕ ꯀꯔꯤꯒꯨꯝꯕ ꯃꯤꯠꯌꯦꯡ ꯑꯃꯠꯇ ꯆꯪꯗꯅ ꯂꯩꯔꯝꯕ ꯊꯦꯡꯅꯈꯤ꯫ ꯄꯥꯎꯆꯦ ꯑꯁꯤꯅ PWDꯒꯤ ꯃꯆꯤꯜ ꯆꯠꯄ ꯆꯤꯐ ꯏꯟꯖꯤꯅꯤꯌꯥꯔ ꯑꯃꯒ ꯐꯣꯟꯗ ꯋꯥꯔꯤ ꯁꯥꯟꯅꯕ ꯃꯇꯝꯗ ISBT ꯑꯁꯤ NECꯒꯤ ꯃꯈꯥꯗ ꯁꯦꯝꯒꯠ ꯁꯥꯒꯠꯄꯒꯤ ꯊꯕꯛ ꯆꯠꯊꯔꯝꯕꯅꯤ꯫ ꯍꯧꯖꯤꯛ ꯐꯤꯕꯝ ꯐꯠꯇꯅ ꯂꯩꯔꯤꯕ ꯑꯁꯤ ꯁꯦꯝꯒꯠ ꯁꯥꯒꯠꯅꯕꯒꯤꯗꯃꯛꯇ PWD Imphal ꯏꯁ ꯗꯤꯕꯤꯖꯟꯅ ꯊꯕꯛ ꯄꯥꯏꯈꯠꯇꯨꯅ ꯀꯝꯄ꯭ꯂꯦꯛꯁ ꯃꯅꯨꯡꯒꯤ ꯁꯂꯥꯛ ꯁꯥꯔꯤꯕꯁꯤꯡ ꯑꯁꯤ ꯁꯦꯝꯖꯤꯟꯒꯅꯤ ꯍꯥꯏꯕꯗꯤ ꯂꯩꯔꯦ꯫ ꯑꯗꯨꯕꯨ ꯀꯔꯝꯕ ꯃꯇꯝꯗꯒꯤ ꯊꯕꯛ ꯍꯧꯒꯗꯧꯔꯤꯕꯅꯣ ꯍꯥꯏꯕꯗꯨꯗꯤ ꯆꯞ ꯆꯥꯕꯗꯤ ꯂꯩꯇ꯭ꯔꯤ ꯍꯥꯏꯅ ꯐꯣꯡꯗꯣꯛꯈꯤ꯫